ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯃꯤꯈꯜꯒꯤ ꯐꯜ ꯑꯌꯥꯝꯕ ꯉꯁꯤ ꯐꯪꯂꯒꯅꯤ꯫ ꯃꯤꯔꯦꯞ ꯈꯔꯗꯤ ꯏꯁꯤꯡ ꯆꯥꯏꯗꯨꯅ ꯂꯥꯛꯅꯒꯗꯧꯔꯤ꯫ ꯁ꯭ꯇꯦꯠ ꯑꯁꯤꯒꯤ ꯇꯣꯉꯥꯟ ꯇꯣꯉꯥꯟꯕ ꯃꯐꯝ 12ꯗ ꯑꯌꯨꯛ ꯄꯨꯡ 8ꯗꯒꯤ ꯚꯣꯠ ꯃꯁꯤꯡ ꯊꯤꯒꯗꯧꯔꯤ꯫ ꯍꯧꯈꯤꯕ ꯐꯦꯕ꯭ꯔꯨꯋꯥꯔꯤ 28 ꯑꯃꯗꯤ ꯊꯥ ꯑꯁꯤꯒꯤ 5ꯗ ꯇꯥꯡꯀꯛ ꯑꯅꯤꯔꯛ ꯊꯣꯛꯅ ꯄꯥꯡꯊꯣꯛꯈꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯈꯜ ꯑꯁꯤꯒꯤ ꯚꯣꯠ ꯃꯁꯤꯡ ꯊꯤꯕ ꯍꯌꯦꯡ ꯑꯌꯨꯛ ꯄꯨꯡ 8ꯗꯒꯤ ꯍꯧꯗꯨꯅ ꯃꯤꯈꯜꯒꯤ ꯐꯜ ꯑꯌꯥꯝꯕ ꯍꯌꯦꯡ ꯐꯪꯂꯒꯅꯤ꯫ ꯌꯥꯝꯅ ꯅꯛꯅ ꯂꯝꯕꯥꯅꯔꯤꯕ ꯑꯦꯁꯦꯝꯕ꯭ꯂꯤ ꯀꯟꯁꯇꯤꯇꯨꯌꯦꯟꯁꯤ 10ꯔꯣꯝꯒꯤ ꯃꯤꯔꯦꯞ ꯈꯔꯗꯤ ꯚꯣꯠ ꯀꯥꯔꯛꯇꯕꯗ ꯏꯁꯤꯡ ꯊꯥꯗꯨꯅ ꯂꯥꯛꯅꯒꯗꯧꯔꯤ꯫ ꯇꯝꯄꯥꯛꯀꯤ ACꯁꯤꯡꯒꯤ ꯃꯅꯨꯡꯗ ꯌꯥꯏꯁ꯭ꯀꯨꯜ ACꯒꯤ ꯑꯣꯏꯅ BJPꯒꯤ ꯃꯤꯔꯦꯞ Th ꯁꯇ꯭ꯌꯕ꯭ꯔꯇ ꯑꯃꯁꯨꯡ NPPꯒꯤ ꯃꯤꯔꯦꯞ ꯍꯣꯏꯗ꯭ꯔꯣꯝ ꯕꯤꯀ꯭ꯔꯝ ꯃꯁꯤꯡ ꯌꯥꯝꯅ ꯍꯦꯟꯅꯇꯅ ꯀꯥꯟꯅꯒꯗꯧꯔꯤ꯫ ꯍꯩꯔꯣꯛ ACꯒꯤ ꯑꯣꯏꯅꯁꯨ BJPꯒꯤ ꯃꯤꯔꯦꯞ ꯊꯣꯛꯆꯣꯝ ꯔꯥꯙꯦꯁ꯭ꯌꯥꯝ ꯑꯃꯁꯨꯡ ꯀꯣꯡꯒ꯭ꯔꯦꯁꯀꯤ ꯃꯤꯔꯦꯞ ꯃꯣꯏꯔꯥꯡꯊꯦꯝ ꯑꯣꯀꯦꯟꯗ꯭ꯔꯣ ꯑꯅꯤ ꯑꯁꯤ ꯀꯅꯥꯅ ꯃꯥꯏ ꯄꯥꯛꯀꯗꯒꯦ ꯍꯥꯏꯕ ꯈꯪꯕ ꯉꯝꯗ꯭ꯔꯦ꯫ ꯁꯒꯣꯜꯕꯟ ꯑꯦꯁꯦꯝꯕ꯭ꯂꯤ ꯀꯟꯁꯇꯤꯇꯨꯌꯦꯟꯁꯤꯒꯤ ꯑꯣꯏꯅ BJPꯒꯤ ꯃꯤꯔꯦꯞ RK ꯏꯃꯨ ꯑꯃꯁꯨꯡ JDUꯒꯤ ꯃꯤꯔꯦꯞ ꯗꯣꯛꯇꯔ ꯈ꯭ꯋꯥꯏꯔꯥꯛꯄꯝ ꯂꯣꯀꯦꯟ ꯑꯅꯤ ꯑꯁꯤ ꯌꯥꯝꯅ ꯅꯛꯅ ꯆꯠꯅꯒꯗꯧꯔꯤ꯫ ꯕꯤꯁꯅꯨꯄꯨꯔ ACꯒꯤ ꯑꯣꯏꯅꯁꯨ BJPꯒꯤ ꯃꯤꯔꯦꯞ ꯒꯣꯕꯤꯟꯗꯥꯁ ꯀꯣꯟꯊꯧꯖꯝ ꯑꯃꯁꯨꯡ JDUꯒꯤ ꯃꯤꯔꯦꯞ ꯑꯣꯏꯅꯥꯝ ꯅꯕꯀꯤꯁꯣꯔ ꯑꯅꯤ ꯑꯁꯤ ꯀꯅꯥꯅ ꯀꯥꯒꯅꯤ ꯍꯥꯏꯕ ꯂꯥꯏꯅ ꯈꯪꯕ ꯉꯝꯗ꯭ꯔꯦ꯫ ꯀꯩꯁꯥꯝꯊꯣꯡ ACꯒꯤ ꯑꯣꯏꯅꯁꯨ NPPꯒꯤ ꯃꯤꯔꯦꯞ L ꯖꯌꯟꯇꯀꯨꯃꯥꯔ, RPIꯒꯤ ꯃꯤꯔꯦꯞ ꯊꯧꯅꯥꯎꯖꯝ ꯃꯍꯦꯁꯣꯔ ꯑꯃꯁꯨꯡ ꯏꯟꯗꯤꯄꯦꯟꯗꯦꯟꯠ ꯃꯤꯔꯦꯞ ꯁꯥꯄꯝ ꯅꯤꯁꯤꯀꯥꯟꯇꯒꯤ ꯃꯔꯛꯇ ꯀꯅꯥꯅ ꯃꯥꯏ ꯄꯥꯛꯀꯅꯤ ꯍꯥꯏꯕ ꯃꯤꯌꯥꯝꯅ ꯄꯥꯅꯕꯗ ꯋꯥꯅꯔꯤꯕꯅꯤ꯫ ꯚꯣꯠ ꯃꯁꯤꯡ ꯊꯤꯕꯒꯤ ꯊꯕꯛ ꯑꯁꯤ ꯇꯣꯉꯥꯟ ꯇꯣꯉꯥꯟꯕ ꯀꯥꯎꯟꯇꯤꯡ ꯁꯦꯟꯇꯔꯁꯤꯡꯗ ꯄꯥꯡꯊꯣꯛꯀꯗꯧꯔꯤ꯫ ꯃꯁꯤꯗ ꯑꯌꯨꯛ ꯄꯨꯡ 8 ꯇꯥꯕꯗꯒꯤ ꯄꯣꯁꯇꯦꯜ ꯕꯦꯂꯣꯠꯁꯤꯡ ꯊꯤꯕ ꯍꯧꯒꯅꯤ, ꯂꯣꯏꯅꯅ ꯄꯨꯡ 8:30ꯗꯒꯤ EVM ꯃꯦꯁꯤꯟꯁꯤꯡ ꯊꯤꯕ ꯍꯧꯒꯅꯤ꯫ ꯃꯁꯤꯒꯤꯗꯃꯛ ꯃꯔꯤ ꯂꯩꯅꯕ ꯊꯕꯛ ꯊꯧꯔꯝ ꯑꯃꯗꯤ ꯆꯦꯛꯁꯤꯟ ꯊꯧꯔꯥꯡ ꯄꯨꯝꯅꯃꯛ ꯆꯤꯐ ꯏꯂꯦꯛꯇꯣꯔꯦꯜ ꯑꯣꯐꯤꯁꯔꯒꯤ ꯃꯤꯠꯌꯦꯡ ꯃꯈꯥꯗ ꯄꯥꯏꯈꯠꯄ ꯂꯣꯏꯈ꯭ꯔꯦ꯫ ꯚꯣꯠ ꯊꯤꯒꯗꯕ ꯃꯐꯝꯁꯤꯡ ꯑꯁꯤꯗ ꯃꯤ ꯆꯠꯊꯣꯛ ꯆꯠꯁꯤꯟ ꯇꯧꯕ, ꯗꯨꯀꯥꯟ ꯑꯃꯗꯤ ꯑꯣꯐꯤꯁꯅꯆꯤꯡꯕ ꯍꯥꯡꯕ ꯄꯨꯝꯅꯃꯛ ꯑꯊꯤꯡꯕ ꯊꯝꯈ꯭ꯔꯦ꯫ ꯃꯔꯛ ꯑꯁꯤꯗ BJPꯒꯤ ꯑꯣꯐꯤꯁ ꯃꯥꯏ ꯄꯥꯛꯄꯒꯤ ꯊꯧꯔꯝ ꯄꯥꯡꯊꯣꯛꯅꯅꯕ ꯁꯦꯝ ꯁꯥꯈ꯭ꯔꯦ꯫ ꯆꯤꯡꯒꯤ ꯑꯦꯁꯦꯝꯕ꯭ꯂꯤ ꯀꯟꯁꯇꯤꯇꯨꯌꯦꯟꯁꯤꯁꯤꯡꯗ ꯁꯤꯠ ꯃꯔꯤ ꯃꯉꯥꯗꯃꯛ ꯐꯪꯂꯒꯅꯤ ꯀꯣꯡꯒ꯭ꯔꯦꯁ꯫ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜ ꯑꯁꯤꯗ BJPꯅ ꯁꯤꯠ 40ꯗꯒꯤ ꯇꯥꯗꯅ ꯐꯪꯒꯅꯤ ꯍꯥꯏꯅ ꯊꯥꯖꯕ ꯊꯝꯕꯒ ꯂꯣꯏꯅꯅ ꯍꯌꯦꯡ ꯃꯤꯈꯜꯒꯤ ꯐꯜ ꯍꯦꯛ ꯐꯪꯕꯒ ꯃꯥꯏ ꯄꯥꯛꯄꯒꯤ ꯑꯆꯧꯕ ꯊꯧꯔꯝ ꯄꯥꯡꯊꯣꯛꯅꯅꯕ ꯃꯅꯤꯄꯨꯔ ꯐꯥꯌꯔ ꯁꯥꯔꯚꯤꯁꯀꯤ ꯐꯥꯌꯔ ꯇꯦꯟꯗꯔꯁꯤꯡ ꯁꯤꯖꯤꯟꯅꯗꯨꯅ ꯀꯩꯁꯥꯝꯄꯥꯠꯇ ꯂꯩꯕ ꯄꯥꯔꯇꯤ ꯑꯁꯤꯒꯤ ꯑꯣꯐꯤꯁ ꯀꯝꯄ꯭ꯂꯦꯛꯁ ꯅꯤꯡꯊꯤꯅ ꯁꯦꯝ ꯁꯥꯕ ꯍꯧꯈ꯭ꯔꯦ꯫ ꯊꯝꯕꯥꯜ ꯁꯪꯂꯦꯟꯒꯤ ꯑꯣꯐꯤꯁ ꯀꯝꯄ꯭ꯂꯦꯛꯁ ꯄꯥꯔꯇꯤ ꯑꯁꯤꯒꯤ ꯋꯥꯔꯀꯔꯁꯤꯡꯒ ꯂꯣꯏꯅꯅ ꯏꯁꯤꯡ ꯆꯥꯏꯗꯨꯅ ꯁꯤꯠ ꯁꯦꯡꯕꯒꯤ ꯊꯕꯛ ꯆꯠꯊꯈꯤ꯫ ꯁꯣꯁꯤꯌꯦꯜ ꯁꯥꯔꯚꯤꯁ ꯇꯧꯈꯤꯕꯒꯤ ꯃꯔꯨꯑꯣꯏꯕ ꯃꯔꯝꯗꯤ ꯍꯌꯦꯡ ꯃꯤꯈꯜꯗ ꯃꯥꯏ ꯄꯥꯛꯂꯕ ꯃꯤꯔꯦꯞꯁꯤꯡ ꯄꯥꯔꯇꯤ ꯑꯁꯤꯒꯤ ꯑꯣꯐꯤꯁꯇ ꯂꯣꯏꯅꯃꯛ ꯊꯝꯖꯤꯟꯅꯔꯛꯀꯗꯧꯔꯤ꯫ ꯃꯗꯨꯒꯤꯗꯃꯛ ꯑꯆꯧꯕ ꯃꯐꯝ ꯑꯃ ꯁꯦꯝ ꯁꯥꯕꯒꯤ ꯇꯉꯥꯏꯐꯗꯕ ꯂꯩꯕꯗꯒꯤ ꯏꯁꯤꯡ ꯆꯥꯏꯗꯨꯅ ꯁꯤꯠ ꯁꯦꯡꯕꯅꯤ ꯍꯥꯏꯅ ꯄꯥꯔꯇꯤ ꯑꯁꯤꯒꯤ ꯃꯆꯤꯟ ꯆꯠꯄ ꯃꯤꯁꯛ ꯑꯃꯅ ꯐꯣꯡꯗꯣꯔꯛꯂꯤ꯫ ꯑꯃꯔꯣꯝꯗ ꯏꯟꯗꯤꯌꯟ ꯅꯦꯁꯅꯦꯜ ꯀꯣꯡꯒ꯭ꯔꯦꯁꯅ BJPꯕꯨ ꯍꯟꯗꯛꯀꯤ ꯃꯤꯈꯜ ꯑꯁꯤꯗ ꯁꯤꯠ 20ꯒꯤ ꯃꯈꯥꯗ ꯐꯪꯒꯅꯤ ꯍꯥꯏꯅ ꯄꯥꯔꯤ꯫ ꯃꯤꯈꯜ ꯑꯁꯤꯗ ꯄꯥꯔꯇꯤ ꯑꯃꯠꯇꯅ ꯂꯩꯉꯥꯛ ꯁꯦꯝꯕ ꯌꯥꯕ ꯃꯁꯤꯡ ꯐꯪꯕ ꯉꯝꯂꯣꯏꯗꯕꯅ ꯆꯨꯡꯁꯤꯟꯅꯕ ꯂꯩꯉꯥꯛ ꯑꯃ ꯂꯩꯒꯅꯤ꯫ ꯃꯔꯝ ꯑꯗꯨꯅ ꯀꯣꯡꯒ꯭ꯔꯦꯁꯅ ꯋꯥꯈꯜꯂꯣꯟ ꯃꯥꯟꯅꯕ ꯄꯥꯔꯇꯤꯁꯤꯡꯒ ꯂꯣꯏꯅꯅ ꯂꯩꯉꯥꯛ ꯁꯦꯝꯅꯅꯕ ꯊꯧꯔꯥꯡ ꯇꯧꯔꯤ꯫ ꯊꯧꯔꯥꯡ ꯑꯁꯤꯒꯤ ꯁꯔꯨꯛ ꯑꯃ ꯑꯣꯏꯅ ꯀꯣꯡꯒ꯭ꯔꯦꯁꯀꯤ ꯃꯥꯏ ꯄꯥꯛꯀꯅꯤ ꯍꯥꯏꯅ ꯊꯥꯖꯕ ꯊꯝꯕ ꯃꯤꯔꯦꯞ 25 ꯔꯣꯝ ꯉꯁꯤꯁꯨ ꯏꯝꯐꯥꯜꯒꯤ ꯀ꯭ꯂꯥꯁꯤꯛ ꯒ꯭ꯔꯥꯟꯗ ꯀꯦꯝꯞ ꯇꯧꯗꯨꯅ ꯂꯩꯔꯤ꯫ ꯂꯩꯉꯥꯛ ꯑꯃ ꯁꯦꯝꯅꯅꯕ ꯋꯥꯈꯜꯂꯣꯟꯗ ꯌꯨꯝꯐꯝ ꯑꯣꯏꯔꯒ AICCꯅ ꯄꯥꯔꯇꯤ ꯑꯁꯤꯒꯤ ꯃꯁꯛ ꯅꯥꯏꯕ ꯃꯤꯑꯣꯏ ꯀꯌꯥꯃꯔꯨꯝ ꯊꯥꯖꯤꯜꯂꯛꯈ꯭ꯔꯦ꯫ ꯄꯥꯔꯇꯤ ꯑꯁꯤꯒꯤ ꯂꯣꯛ ꯁꯚꯥꯗ ꯗꯤꯄꯨꯇꯤ ꯂꯤꯗꯔ ꯑꯣꯏꯔꯤꯕ ꯒꯧꯔꯕ ꯒꯣꯒꯣꯏꯁꯨ ꯉꯁꯤ ꯏꯝꯐꯥꯜꯗ ꯊꯨꯡꯂꯔꯦ꯫ AICCꯒꯤ ꯂꯨꯆꯤꯡꯕꯁꯤꯡ ꯑꯁꯤꯅ ꯀꯣꯡꯒ꯭ꯔꯦꯁꯀ ꯆꯠꯃꯤꯟꯅꯕ ꯌꯥꯒꯅꯤ ꯍꯥꯏꯅ ꯄꯥꯅꯕ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡꯒꯤ ꯂꯨꯆꯤꯡꯕꯁꯤꯡꯒ ꯎꯅꯗꯨꯅ ꯋꯥꯔꯤ ꯁꯥꯕ ꯍꯧꯈ꯭ꯔꯦ꯫ ꯆꯨꯡꯁꯤꯟꯅꯒꯗꯧꯔꯤꯕ ꯄꯥꯔꯇꯤꯁꯤꯡꯅ ꯀꯔꯤꯒꯨꯝꯕ ꯀꯣꯡꯒ꯭ꯔꯦꯁꯇꯒꯤ ꯃꯁꯤꯡ ꯍꯦꯟꯈꯤꯕ ꯇꯥꯔꯒꯗꯤ ꯆꯤꯐ ꯃꯤꯅꯤꯁꯇꯔꯒꯤ ꯄꯣꯁꯠ ꯀꯣꯡꯒ꯭ꯔꯦꯁꯅ ꯂꯧꯔꯣꯏ ꯍꯥꯏꯅ ꯐꯥꯎꯕ ꯆꯠꯃꯤꯟꯅꯒꯗꯧꯔꯤꯕ ꯄꯥꯔꯇꯤꯁꯤꯡꯗ ꯊꯥꯖꯕ ꯄꯤꯈꯤꯕ ꯂꯩꯈ꯭ꯔꯦ ꯍꯥꯏꯔꯦ꯫ ꯃꯔꯛ ꯑꯁꯤꯗ ꯖꯅꯇꯥ ꯗꯜ ꯌꯨꯅꯥꯏꯇꯦꯗꯀꯤ ꯇꯤꯀꯦꯠꯇ ꯃꯤꯔꯦꯞ ꯑꯣꯏꯈꯤꯕꯁꯤꯡꯒꯤ ꯑꯣꯏꯅ ꯅꯨꯃꯤꯗꯥꯡꯒꯤ ꯆꯥꯛꯂꯦꯟ ꯑꯃ ꯄꯥꯔꯇꯤ ꯑꯁꯤꯅ ꯁꯤꯟꯗꯨꯅ ꯍꯣꯇꯦꯜ ꯌꯥꯏꯐꯕꯗ ꯄꯥꯡꯊꯣꯛꯈ꯭ꯔꯦ꯫ ꯆꯥꯛꯂꯦꯟ ꯑꯗꯨꯗ JDUꯒꯤ MP ꯃꯉꯥ ꯑꯃꯁꯨꯡ ꯃꯀꯣꯛ ꯊꯣꯡꯕ ꯂꯨꯆꯤꯡꯕ ꯀꯌꯥꯃꯔꯨꯝꯁꯨ ꯁꯔꯨꯛ ꯌꯥꯈꯤ꯫ ꯍꯌꯦꯡꯒꯤ ꯃꯤꯈꯜꯒꯤ ꯐꯜ ꯍꯦꯛ ꯐꯪꯕꯒ ꯃꯥꯏ ꯄꯥꯛꯂꯕꯁꯤꯡ ꯇꯉꯥꯏꯐꯗꯕ ꯂꯩꯔꯒꯗꯤ ꯗꯤꯜꯂꯤꯗ ꯄꯨꯅꯅꯕ ꯊꯧꯔꯥꯡ ꯇꯧꯕꯒꯤ ꯈꯨꯗꯝ ꯐꯪꯉꯤ꯫ ꯅꯥꯀꯜ ꯑꯃꯔꯣꯝꯗ ꯃꯤꯈꯜ ꯃꯥꯏ ꯄꯥꯛꯄꯒꯤ ꯍꯔꯥꯎ ꯈꯣꯡꯆꯠ ꯑꯊꯤꯡꯕ ꯊꯝꯈ꯭ꯔꯦ꯫ ꯃꯤꯈꯜꯒꯤ ꯐꯜ ꯂꯥꯎꯊꯣꯛꯂꯕ ꯃꯇꯨꯡꯗ ꯊꯣꯛꯂꯛꯄ ꯌꯥꯕ ꯏꯔꯥꯡꯁꯤꯡ ꯂꯥꯛꯁꯤꯟꯅꯅꯕ ꯏꯂꯦꯛꯁꯟ ꯀꯃꯤꯁꯟ ꯑꯣꯐ ꯏꯟꯗꯤꯌꯥꯅ ꯚꯣꯠ ꯃꯁꯤꯡ ꯊꯤꯕ ꯂꯣꯏꯔꯕ ꯃꯇꯨꯡꯗ ꯃꯤꯌꯥꯝ ꯍꯨꯞꯅ ꯍꯔꯥꯎ ꯅꯨꯡꯉꯥꯏꯕ ꯐꯣꯡꯗꯣꯛꯄꯒꯤ ꯈꯣꯡꯆꯠ ꯄꯥꯡꯊꯣꯛꯄꯗ ꯑꯊꯤꯡꯕ ꯊꯝꯂꯤ ꯍꯥꯏꯔꯤ꯫ ꯏꯂꯦꯛꯁꯟ ꯀꯃꯤꯁꯟ ꯑꯣꯐ ꯏꯟꯗꯤꯌꯥꯅ ꯃꯃꯥꯡꯗ ꯊꯣꯛꯈꯤꯕ ꯆꯦꯔꯣꯜ ꯑꯃꯗ ꯃꯤꯈꯜꯒꯤ ꯐꯜ ꯂꯥꯎꯊꯣꯛꯂꯕ ꯃꯇꯨꯡꯗ ꯃꯥꯏ ꯄꯥꯛꯂꯕ ꯃꯤꯔꯦꯞ ꯑꯗꯨꯒꯤꯗꯃꯛ ꯍꯔꯥꯎ ꯅꯨꯡꯉꯥꯏꯕꯒꯤ ꯈꯣꯡꯆꯠ ꯆꯠꯄ ꯌꯥꯔꯣꯏ ꯍꯥꯏꯅ ꯑꯊꯤꯡꯕ ꯊꯝꯈꯤꯕꯅꯤ꯫ ꯃꯥꯏ ꯄꯥꯛꯂꯕ ꯃꯤꯔꯦꯞ ꯑꯗꯨꯅ ꯃꯔꯤ ꯂꯩꯅꯕ ROꯗꯒꯤ ꯃꯥꯏ ꯄꯥꯛꯄꯒꯤ ꯁꯥꯔꯇꯤꯐꯤꯀꯦꯠ ꯂꯧꯕ ꯂꯥꯛꯄ ꯃꯇꯝꯗ ꯃꯤꯔꯦꯞ ꯃꯁꯥ ꯅꯠꯇ꯭ꯔꯒꯅ ꯃꯍꯥꯛꯅ ꯑꯌꯥꯕ ꯄꯤꯔꯕ ꯃꯤꯍꯨꯠ ꯑꯗꯨꯒ ꯂꯣꯏꯅꯅ ꯃꯤꯑꯣꯏ ꯑꯅꯤꯗꯒꯤ ꯍꯦꯟꯅ ꯂꯥꯛꯄ ꯌꯥꯔꯣꯏ ꯍꯥꯏꯅ ꯏꯂꯦꯛꯁꯟ ꯀꯃꯤꯁꯟ ꯑꯣꯐ ꯏꯟꯗꯤꯌꯥꯅ ꯑꯊꯤꯡꯕ ꯊꯝꯈꯤꯕ ꯂꯩꯈ꯭ꯔꯕꯅꯤ꯫ ꯑꯊꯤꯡꯕ ꯑꯁꯤ ꯀꯣꯚꯤꯗ ꯂꯥꯏꯆꯠꯀꯤ ꯌꯦꯡꯂꯒ ꯊꯝꯈꯤꯕ ꯑꯣꯏꯔꯕꯁꯨ, ꯉꯁꯤ ꯐꯥꯎꯕꯗ ꯏꯂꯦꯛꯁꯟ ꯀꯃꯤꯁꯟꯅ ꯑꯊꯤꯡꯕ ꯑꯁꯤ ꯍꯟꯗꯣꯛꯈꯤꯕ ꯂꯩꯇ꯭ꯔꯤ꯫ ꯏꯂꯦꯛꯁꯟ ꯀꯃꯤꯁꯟ ꯑꯣꯐ ꯏꯟꯗꯤꯌꯥꯅ ꯊꯝꯈꯤꯕ ꯑꯊꯤꯡꯕ ꯑꯁꯤꯁꯨ ꯉꯥꯛꯅ ꯃꯤꯔꯦꯞꯁꯤꯡ ꯑꯃꯁꯨꯡ ꯄꯣꯂꯤꯇꯤꯀꯦꯜ ꯄꯥꯔꯇꯤꯁꯤꯡꯒꯤ ꯃꯤꯍꯨꯠꯁꯤꯡ ꯑꯃꯁꯨꯡ ꯋꯥꯔꯀꯔꯁꯤꯡꯅ ꯆꯠꯄꯤꯕꯅ ꯗꯤꯁꯇ꯭ꯔꯤꯛ ꯑꯦꯗꯃꯤꯅꯤꯁꯇ꯭ꯔꯦꯁꯟ ꯏꯝꯐꯥꯜ ꯋꯦꯁꯁꯨ ꯑꯣꯏꯔꯤꯕ TS Kiran ꯀꯨꯃꯥꯔꯅ ꯃꯤꯌꯥꯝꯗ ꯑꯄꯤꯜ ꯇꯧꯔꯤ꯫ ꯃꯍꯥꯛꯅ ꯍꯥꯏ, ꯚꯣꯠ ꯃꯁꯤꯡ ꯊꯤꯕ ꯅꯨꯃꯤꯠꯇ ꯃꯤꯔꯦꯞ ꯑꯣꯏꯔꯤꯕꯁꯤꯡ ꯑꯃꯁꯨꯡ ꯃꯈꯣꯏꯕꯨ ꯁꯧꯒꯠꯄ ꯃꯤꯑꯣꯏꯁꯤꯡꯗ ꯅꯨꯡꯅꯥꯡꯕ ꯄꯣꯛꯍꯟꯕ ꯌꯥꯕ ꯊꯧꯗꯣꯛꯁꯤꯡ ꯊꯣꯛꯄꯗꯒꯤ ꯉꯥꯛꯊꯣꯛꯅꯅꯕ ꯑꯃꯁꯨꯡ ꯃꯤꯈꯜ ꯃꯇꯨꯡꯒꯤ ꯄꯥꯝꯗꯕ ꯊꯧꯗꯣꯛ ꯊꯣꯛꯄ ꯊꯤꯡꯅꯅꯕꯒꯤꯗꯃꯛ ꯃꯤꯔꯦꯞꯁꯤꯡ, ꯀꯥꯎꯟꯇꯤꯡ ꯑꯦꯖꯦꯟꯠꯁꯤꯡꯅ ROꯁꯤꯡꯅ ꯈꯨꯠꯌꯦꯛ ꯄꯤꯔꯒ ꯑꯣꯐꯤꯁꯤꯌꯦꯜ ꯑꯣꯏꯅ ꯊꯣꯛꯄ ꯃꯤꯈꯜꯒꯤ ꯚꯣꯠ ꯃꯁꯤꯡ ꯊꯤꯕ ꯄꯨꯝꯂꯣꯏ ꯂꯣꯏꯔꯕ ꯃꯇꯨꯡꯗ ꯄꯥꯎ ꯄꯤꯕꯤꯅꯅꯕ ꯑꯄꯤꯜ ꯇꯧꯈꯤ꯫ ꯑꯇꯣꯞꯄ ꯄꯥꯎ ꯑꯃꯗꯅ, ꯄꯨꯂꯤꯁ ꯀꯃꯥꯟꯗꯣꯒꯤ ꯄꯥꯔꯁꯟꯁꯤꯡ ꯅꯣꯡꯃꯩ ꯊꯥꯗꯣꯛꯇꯨꯅ ꯄ꯭ꯔꯣꯇꯦꯁ ꯇꯧꯔꯨꯔꯦ꯫ ꯃꯤꯈꯜꯒꯤ ꯊꯕꯛ ꯊꯧꯔꯝꯗ ꯑꯀꯥꯏꯕ ꯄꯤꯕ ꯃꯤꯑꯣꯏ ꯀꯥꯡꯕꯨ ꯑꯃ ꯀꯥꯡꯄꯣꯛꯄꯤ ꯃꯥꯏꯀꯩꯗ ꯐꯨ ꯆꯩꯔꯦ ꯍꯥꯏꯕꯒꯤ ꯋꯥꯍꯧꯗ ꯃꯅꯤꯄꯨꯔ ꯄꯨꯂꯤꯁ ꯀꯃꯥꯟꯗꯣꯒꯤ ꯄꯥꯔꯁꯟ ꯑꯅꯤ ꯊꯕꯛꯇꯒꯤ ꯁꯁꯄꯦꯟ ꯇꯧꯏ ꯍꯥꯏꯕꯒꯤ ꯋꯥꯍꯧꯗ ꯉꯁꯤ ꯅꯨꯃꯤꯗꯥꯡ ꯋꯥꯏꯔꯝ ꯄꯨꯂꯤꯁ ꯀꯃꯥꯟꯗꯣꯒꯤ ꯄꯥꯔꯁꯟꯁꯤꯡ ꯈꯨꯠꯂꯥꯏ ꯊꯥꯗꯣꯛꯇꯨꯅ ꯄ꯭ꯔꯣꯇꯦꯁ ꯇꯧꯔꯨꯔꯦ꯫ ꯊꯥꯖꯕ ꯌꯥꯕ ꯃꯐꯝꯗꯒꯤ ꯐꯪꯕ ꯄꯥꯎꯅ ꯍꯥꯏ, ꯊꯥ ꯑꯁꯤꯒꯤ 2ꯗ ꯏꯝꯐꯥꯜ ꯋꯦꯁ ꯑꯃꯗꯤ SK ꯑꯄꯨꯟꯕ ꯀꯃꯥꯟꯗꯣꯒꯤ ꯇꯤꯝ ꯑꯃꯅ ꯀꯥꯡꯄꯣꯛꯄꯤ ꯗꯤꯁꯇ꯭ꯔꯤꯛꯀꯤ ꯃꯅꯨꯡ ꯆꯟꯅ ꯂꯩꯕ ꯀꯂꯥꯐꯥꯔꯗ ꯁ꯭ꯄꯦꯁꯤꯌꯦꯜ ꯗ꯭ꯌꯨꯇꯤ ꯑꯃ ꯆꯠꯇꯨꯅ ꯃꯐꯝ ꯑꯗꯨꯗ ꯑꯆꯠ ꯑꯋꯣꯛꯁꯤꯡ ꯆꯦꯛ ꯇꯧꯈꯤ꯫ ꯃꯗꯨꯗ ꯅꯨꯃꯤꯗꯥꯡ ꯑꯊꯦꯡꯕꯗ ꯂꯥꯛꯄ ꯃꯤꯑꯣꯏ ꯑꯃ ꯇꯤꯝ ꯑꯗꯨꯅ ꯆꯦꯛ ꯇꯧꯕꯗ ꯅꯤꯡꯊꯤꯅ ꯄꯥꯎꯈꯨꯝ ꯄꯤꯔꯛꯇꯕꯗꯒꯤ ꯅꯤꯡꯉꯥꯏ ꯁꯪꯗꯥꯅꯕ ꯈꯔ ꯊꯣꯛꯈꯤ꯫ ꯂꯣꯏꯅꯅ ꯃꯍꯥꯛ KSOꯒꯤ ꯃꯦꯝꯕꯔ ꯍꯦꯟꯅ ꯃꯁꯛ ꯇꯥꯛꯂꯛꯈꯤ꯫ ꯍꯥꯏꯔꯤꯕ ꯃꯤꯑꯣꯏ ꯑꯗꯨ ꯃꯌꯥꯏ ꯀꯥꯕ ꯆꯤꯟꯖꯥꯛ ꯆꯥꯁꯤꯜꯂꯒ ꯂꯥꯛꯄꯒꯤ ꯃꯑꯣꯡ ꯃꯇꯧ ꯎꯕ ꯐꯪꯈꯤ꯫ ꯃꯐꯝ ꯑꯗꯨꯗꯒꯤ ꯃꯤꯑꯣꯏ ꯑꯗꯨ ꯐꯥꯗꯨꯅ ꯄꯨꯔꯛꯂꯕ ꯃꯇꯨꯡ ꯃꯦꯗꯤꯀꯦꯜ ꯇꯦꯁꯅꯆꯤꯡꯕ ꯑꯃꯠꯇ ꯇꯧꯗꯅ ꯀꯥꯡꯄꯣꯛꯄꯤ ꯗꯤꯁꯇ꯭ꯔꯤꯛꯀꯤ ꯑꯋꯥꯡꯕ ꯊꯥꯛꯀꯤ ꯄꯨꯂꯤꯁ ꯄꯥꯔꯁꯟ ꯑꯃꯅ ꯊꯥꯗꯣꯛꯈꯤ꯫ ꯃꯗꯨꯒꯤ ꯇꯨꯡꯗ KSOꯅ ꯕꯟ ꯇꯧꯒꯅꯤ ꯍꯥꯏꯕ ꯑꯀꯟꯕ ꯋꯥꯐꯝ ꯑꯃ ꯊꯥꯡꯒꯠꯂꯛꯄꯗꯒꯤ ꯅꯨꯃꯤꯠ ꯑꯗꯨꯒꯤ ꯀꯃꯥꯟꯗꯣ ꯇꯤꯝ ꯑꯗꯨꯕꯨ ꯂꯨꯆꯤꯡꯈꯤꯕ ꯏꯝꯐꯥꯜ ꯋꯦꯁꯀꯤ SI ꯑꯃ ꯑꯃꯁꯨꯡ ꯏꯝꯐꯥꯜ ꯏꯁ ꯗꯤꯁꯇ꯭ꯔꯤꯛ ꯄꯨꯂꯤꯁ ꯀꯃꯥꯟꯗꯣꯒꯤ ASI ꯑꯃ ꯊꯕꯛꯇꯒꯤ ꯉꯁꯤ ꯁꯁꯄꯦꯟ ꯇꯧꯔꯛꯈꯤꯕꯅꯤ꯫ ꯑꯁꯣꯝꯗ ꯑꯍꯤꯡ ꯅꯨꯡꯊꯤꯜ ꯅꯥꯏꯗꯅ ꯂꯩꯕꯥꯛ ꯑꯁꯤꯒꯤ ꯂꯣ ꯑꯦꯟ ꯑꯣꯔꯗꯔ ꯉꯥꯛꯅꯅꯕꯒꯤꯗꯃꯛ ꯃꯊꯧ ꯇꯧꯔꯤꯕ ꯄꯨꯂꯤꯁ ꯄꯥꯔꯁꯟꯁꯤꯡꯕꯨ ꯑꯆꯨꯝ ꯑꯔꯥꯟ ꯀꯨꯞꯅ ꯊꯤꯗꯣꯛꯇꯅ ꯍꯦꯛꯇꯃꯛ ꯁꯁꯄꯦꯟ ꯇꯧꯕ ꯑꯁꯤ ꯌꯥꯅꯤꯡꯗꯕꯗꯒꯤ ꯄꯥꯔꯁꯟꯁꯤꯡꯅ ꯈꯨꯠꯂꯥꯏ ꯊꯥꯗꯣꯛꯄꯒꯤ ꯐꯤꯔꯦꯞ ꯑꯗꯨ ꯂꯧꯈꯤꯕꯅꯤ ꯍꯥꯏꯔꯤ꯫ ꯄꯥꯎꯒꯤ ꯁꯣꯔꯁ ꯑꯃꯅ ꯍꯥꯏ, ꯀꯃꯥꯟꯗꯣꯒꯤ ꯄꯥꯔꯁꯟ ꯑꯅꯤ ꯑꯗꯨ ꯊꯕꯛꯇꯒꯤ ꯁꯁꯄꯦꯟ ꯇꯧꯕ ꯌꯥꯔꯣꯏ ꯍꯥꯏꯕ ꯗꯤꯃꯥꯟ ꯇꯧꯔꯗꯨꯅ ꯉꯁꯤ ꯅꯨꯃꯤꯗꯥꯡ ꯋꯥꯏꯔꯝ ꯏꯝꯐꯥꯜ ꯏꯁ ꯑꯃꯁꯨꯡ ꯏꯝꯐꯥꯜ ꯋꯦꯁ ꯗꯤꯁꯇ꯭ꯔꯤꯛ ꯀꯃꯥꯟꯗꯣꯒꯤ ꯀꯝꯄ꯭ꯂꯦꯛꯁꯁꯤꯡꯗ ꯅꯣꯡꯃꯩ ꯊꯥꯗꯣꯛꯇꯨꯅ ꯄ꯭ꯔꯣꯇꯦꯁ ꯆꯠꯊꯈꯤ꯫ ꯊꯧꯗꯣꯛ ꯑꯗꯨ ꯍꯦꯟꯅ ꯆꯥꯎꯊꯣꯔꯛꯇ꯭ꯔꯤꯉꯩꯗ ꯌꯥꯁꯤꯟꯅꯅꯕ ꯃꯅꯤꯄꯨꯔ ꯄꯨꯂꯤꯁꯀꯤ DGPꯒꯤ ꯃꯥꯏꯀꯩꯗꯒꯤ ꯌꯥꯝꯅ ꯀꯟꯅ ꯍꯣꯠꯅꯈꯤ꯫ ꯌꯥꯅꯕ ꯑꯃ ꯄꯨꯔꯛꯄꯗꯒꯤ ꯉꯁꯤ ꯅꯨꯃꯤꯗꯥꯡ ꯄꯨꯡ 10 ꯇꯥꯔꯛꯄ ꯑꯗꯨꯋꯥꯏꯗ ꯑꯥꯔꯝ ꯗꯥꯎꯟꯒꯤ ꯈꯣꯡꯖꯪ ꯂꯣꯏꯁꯤꯟꯈ꯭ꯔꯦ꯫ ꯃꯈꯥ ꯇꯥꯔꯛꯄ ꯑꯇꯣꯞꯄ ꯄꯥꯎ ꯑꯃꯗꯅ, ꯃꯥꯏꯜ 40ꯒꯤ ꯀꯟꯚꯣꯏꯗ ꯂꯥꯛꯂꯤꯕ ꯇꯦꯡꯛꯁꯤꯡꯒꯤ ꯃꯅꯨꯡꯗ ꯔꯨꯁꯤꯌꯥꯟ ꯇ꯭ꯔꯨꯞꯁꯤꯡ ꯏꯪꯕꯗꯒꯤ ꯁꯤꯔꯕ ꯌꯥꯏ, ꯔꯤꯄꯣꯔꯠ꯫ ꯂꯥꯛꯀꯗꯧꯔꯤꯕ ꯅꯨꯃꯤꯠꯁꯤꯡꯗ ꯌꯨꯀ꯭ꯔꯦꯟꯒꯤ ꯇꯦꯝꯄꯔꯦꯆꯔꯁ ꯑꯃꯨꯛꯀ ꯍꯦꯟꯅ ꯅꯦꯝꯊꯔꯛꯀꯗꯧꯔꯤꯕꯅ ꯇꯦꯡꯛꯁꯤꯡꯒꯤ ꯃꯥꯏꯜ 40 ꯁꯥꯡꯕ ꯀꯟꯚꯣꯏꯗ ꯂꯥꯛꯂꯤꯕ ꯔꯨꯁꯤꯌꯥꯟ ꯂꯥꯟꯃꯤꯁꯤꯡ ꯑꯗꯨ ꯏꯪꯕꯗꯒꯤ ꯁꯤꯔꯕ ꯌꯥꯏ꯫ ꯔꯨꯁꯤꯌꯥꯒꯤ ꯂꯥꯟꯃꯤꯁꯤꯡ ꯑꯗꯨ ꯀꯔꯤꯒꯨꯝꯕ ꯏꯟꯖꯤꯟ ꯑꯗꯨ ꯆꯂꯥꯏꯗ꯭ꯔꯕꯗꯤ, ꯔꯨꯁꯤꯌꯥꯟ ꯑꯥꯔꯃꯤꯁꯤꯡ ꯑꯗꯨꯒꯤꯗꯃꯛꯇ ꯃꯈꯣꯏꯒꯤ ꯇꯦꯡꯛꯁꯤꯡ ꯑꯗꯨ ꯑꯆꯧꯕ ꯔꯦꯐ꯭ꯔꯤꯖꯔꯦꯇꯔꯁꯤꯡ ꯑꯣꯟꯈ꯭ꯔꯒꯅꯤ ꯍꯥꯏꯅ ꯕꯜꯇꯤꯛ ꯁꯦꯀ꯭ꯌꯨꯔꯤꯇꯤ ꯐꯥꯎꯟꯗꯦꯁꯟꯒꯤ ꯁꯦꯅꯤꯌꯔ ꯗꯤꯐꯦꯟꯁ ꯑꯦꯛꯁꯄꯔꯠ ꯑꯃ ꯑꯣꯏꯔꯤꯕ ꯒ꯭ꯂꯦꯟ ꯀ꯭ꯂꯥꯔꯛꯅ ꯅ꯭ꯌꯨꯖꯋꯤꯛꯇ ꯐꯣꯡꯗꯣꯛꯈ꯭ꯔꯦ꯫ ꯅꯨꯄꯥ ꯃꯆꯥꯁꯤꯡ ꯑꯗꯨꯅ ꯉꯥꯏꯕ ꯇꯧꯔꯣꯏꯗꯕꯅꯤ, ꯃꯈꯣꯏ ꯊꯣꯛꯂꯛꯀꯗꯕꯅꯤ꯫ ꯎꯃꯪ ꯇꯝꯅ ꯈꯣꯡꯅ ꯆꯠꯄ ꯑꯗꯨ ꯍꯧꯒꯗꯕꯅꯤ ꯑꯃꯁꯨꯡ ꯁꯤꯕ ꯌꯧꯅ ꯑꯍꯤꯡꯕ ꯑꯗꯨ ꯃꯥꯌꯣꯛꯅꯗꯅꯕ ꯃꯈꯣꯏ ꯃꯁꯥꯃꯛ ꯍꯣꯠꯅꯒꯗꯕꯅꯤ ꯍꯥꯏꯅ ꯁꯦꯅꯤꯌꯔ ꯗꯤꯐꯦꯟꯁ ꯑꯦꯛꯁꯄꯔꯠ ꯑꯗꯨꯅ ꯍꯥꯏꯈꯤ꯫ ꯌꯨꯀ꯭ꯔꯦꯟꯒꯤ ꯀꯣꯅꯨꯡ ꯀꯤꯚ ꯇꯝꯅ ꯂꯥꯛꯂꯤꯕ ꯇꯦꯡꯛꯁꯤꯡꯒꯤ ꯁꯥꯡꯂꯕ ꯀꯟꯚꯣꯏ ꯑꯗꯨ ꯂꯥꯟ ꯑꯗꯨꯒꯤ ꯃꯔꯛꯇ ꯇꯞꯊꯔꯛꯈꯤꯕꯗ ꯅꯨꯡꯅꯥꯡꯕꯁꯤꯡ ꯑꯗꯨ ꯑꯃꯨꯛ ꯍꯦꯟꯅ ꯋꯥꯡꯈꯠꯈ꯭ꯔꯦ꯫ ꯍꯧꯖꯤꯛ ꯔꯨꯁꯤꯌꯥꯒꯤ ꯇꯦꯡꯛꯁꯤꯡꯒꯤ ꯀꯟꯚꯣꯏ ꯑꯗꯨ ꯁꯤꯇꯤ ꯁꯦꯟꯇꯔꯗꯒꯤ ꯃꯥꯏꯜ 19 ꯂꯥꯞꯄꯗ ꯂꯩꯔꯦ ꯍꯥꯏꯅ ꯗꯤ ꯏꯟꯗꯤꯄꯦꯟꯗꯦꯟꯠꯀꯤ ꯄꯥꯎꯅ ꯍꯥꯏꯈꯤ꯫ ꯆꯌꯣꯜ ꯑꯁꯤꯒꯤ ꯃꯌꯥꯏ ꯆꯜꯂꯛꯄ ꯃꯇꯝ ꯑꯗꯨꯋꯥꯏꯗꯗꯤ ꯅꯣꯡꯄꯣꯛ ꯊꯪꯕ ꯌꯨꯔꯣꯞ ꯑꯁꯤ ꯊꯨꯅꯃꯛ ꯑꯌꯧꯕꯤ ꯊꯥꯛꯇ ꯏꯪꯂꯒꯅꯤ꯫ ꯃꯇꯝ ꯑꯗꯨꯗ ꯇꯦꯝꯄꯔꯦꯆꯔ ꯑꯁꯤ ꯃꯥꯏꯅꯁ 20 ꯗꯤꯒ꯭ꯔꯤ ꯁꯦꯜꯁꯤꯌꯁ ꯌꯧꯅ ꯏꯪꯂꯕ ꯌꯥꯏ꯫ ꯌꯨꯀ꯭ꯔꯦꯟꯒꯤ ꯀꯣꯅꯨꯡ ꯀꯤꯚꯀꯤ ꯃꯐꯝꯁꯤꯡꯗꯗꯤ ꯍꯥꯟꯅꯅ ꯁꯦꯜꯁꯤꯌꯁ ꯗꯤꯒ꯭ꯔꯤ ꯃꯥꯏꯅꯁ 10 ꯌꯧꯈ꯭ꯔꯦ꯫ ꯃꯥꯔꯀꯔꯤꯅ ꯍꯟꯊꯔꯛꯈꯤꯕꯗ ꯔꯨꯁꯤꯌꯥꯒꯤ ꯇꯦꯡꯛꯁꯤꯡ ꯑꯗꯨ ꯇꯣꯟ 40 ꯍꯦꯟꯕꯒꯤ ꯐ꯭ꯔꯤꯖꯔꯁꯤꯡ ꯅꯠꯇꯅ ꯑꯇꯩ ꯑꯃꯠꯇ ꯑꯣꯏꯔꯛꯂꯔꯣꯏ ꯍꯥꯏꯅ ꯗꯤ ꯗꯦꯂꯤ ꯃꯦꯜꯗ ꯍꯥꯟꯅꯒꯤ ꯕ꯭ꯔꯤꯇꯤꯁ ꯑꯥꯔꯃꯤꯒꯤ ꯃꯦꯖꯔ ꯀꯦꯚꯤꯟ ꯄ꯭ꯔꯥꯏꯁꯅ ꯍꯥꯏꯈꯤ꯫ ꯑꯥꯔꯛꯇꯤꯛ ꯁ꯭ꯇꯥꯏꯜ ꯋꯥꯔꯐꯤꯌꯔꯒꯤꯗꯃꯛꯇ ꯊꯧꯔꯥꯡ ꯇꯧꯔꯛꯈꯤꯗꯕ ꯇ꯭ꯔꯨꯞꯁꯤꯡꯒꯤ ꯋꯥꯈꯜ ꯊꯧꯅꯥ ꯑꯗꯨ ꯁꯥꯊꯤꯅ ꯏꯪꯕꯒꯤ ꯐꯤꯕꯝꯁꯤꯡ ꯑꯁꯤꯅ ꯃꯥꯡꯍꯟꯈ꯭ꯔꯒꯅꯤ ꯍꯥꯏꯅ ꯃꯍꯥꯛꯅ ꯃꯈꯥ ꯇꯥꯈꯤ꯫ ꯇꯣꯉꯥꯟ ꯇꯣꯉꯥꯟꯕ ꯄꯥꯎ ꯀꯌꯥꯅ ꯐꯣꯡꯅꯔꯛꯈꯤꯕꯗ ꯃꯦꯀꯥꯅꯤꯀꯦꯜꯒꯤ ꯈꯨꯗꯣꯡꯆꯥꯗꯕ ꯀꯌꯥꯃꯔꯨꯝ ꯑꯃꯁꯨꯡ ꯐ꯭ꯌꯨꯑꯦꯜ ꯁꯄ꯭ꯂꯥꯏ ꯋꯥꯠꯄꯒꯤ ꯈꯨꯗꯣꯡꯆꯥꯗꯕꯁꯤꯡꯒꯤ ꯃꯔꯝꯗꯒꯤ ꯇꯦꯡꯛꯁꯤꯡꯒꯤ ꯀꯟꯚꯣꯏ ꯑꯗꯨ ꯂꯦꯞꯇꯨꯅ ꯂꯩꯈ꯭ꯔꯦ ꯍꯥꯏꯔꯦ꯫ ꯁꯥꯊꯤꯅ ꯏꯪꯁꯤꯜꯂꯛꯂꯤꯕ ꯇꯦꯝꯄꯔꯦꯆꯔ ꯑꯗꯨꯅ ꯌꯨꯀ꯭ꯔꯦꯟ ꯊꯥꯗꯣꯛꯇꯨꯅ ꯆꯦꯜꯂꯛꯂꯤꯕ ꯔꯤꯐ꯭ꯌꯨꯖꯤ ꯂꯤꯁꯤꯡ ꯀꯌꯥ ꯑꯗꯨꯒꯤꯗꯃꯛꯇꯁꯨ ꯈꯨꯗꯣꯡꯆꯥꯗꯕ ꯊꯣꯛꯍꯜꯂꯦ꯫ ꯆꯌꯣꯜ ꯑꯅꯤꯔꯣꯝꯒꯤ ꯃꯃꯥꯡꯗ ꯔꯨꯁꯤꯌꯥꯅ ꯍꯧꯔꯛꯈꯤꯕ ꯂꯥꯟ ꯑꯗꯨꯒꯤ ꯃꯇꯨꯡꯗꯒꯤ ꯃꯤꯑꯣꯏ ꯂꯥꯈ 20ꯂꯣꯝ ꯌꯨꯀ꯭ꯔꯦꯟ ꯊꯥꯗꯣꯛꯇꯨꯅ ꯂꯥꯟꯖꯦꯟꯅꯈ꯭ꯔꯦ꯫ ꯔꯨꯁꯤꯌꯥꯅ ꯅꯤꯑꯣ ꯅꯥꯖꯤꯁꯤꯡꯅꯤ ꯍꯥꯏꯔꯤꯕ ꯌꯨꯀ꯭ꯔꯦꯟꯒꯤ ꯂꯨꯆꯤꯡꯕꯁꯤꯡ ꯑꯗꯨꯕꯨ ꯃꯐꯝ ꯂꯧꯊꯣꯛꯅꯅꯕ ꯑꯃꯁꯨꯡ ꯂꯩꯕꯥꯛ ꯑꯗꯨꯕꯨ ꯈꯨꯠꯂꯥꯏ ꯄꯥꯏꯍꯟꯗꯅꯕ ꯁ꯭ꯄꯦꯁꯤꯑꯦꯜ ꯃꯤꯂꯤꯇꯔꯤ ꯑꯣꯄꯔꯦꯁꯟ ꯑꯃꯅꯤ ꯍꯥꯏꯕ ꯊꯕꯛ ꯑꯗꯨ ꯃꯣꯁꯀꯣꯅ ꯆꯠꯊꯔꯛꯈꯤꯕꯅꯤ꯫ ꯃꯔꯛ ꯑꯁꯤꯗ ꯌꯨꯀ꯭ꯔꯦꯟꯒꯤ ꯅꯣꯡꯄꯣꯛ ꯊꯪꯕ ꯁꯦꯚꯦꯔꯣꯗꯣꯅꯦꯠꯁꯛꯇ ꯔꯨꯁꯤꯌꯥ ꯃꯤꯂꯤꯇꯔꯤꯒꯤ ꯑꯦꯇꯦꯛ ꯑꯃꯗ ꯌꯥꯝꯗ꯭ꯔꯕꯗ ꯃꯤꯑꯣꯏ 10 ꯁꯤꯈ꯭ꯔꯦ꯫ ꯂꯨꯍꯥꯟꯁ ꯔꯤꯖꯟꯒꯤꯗꯃꯛꯇ ꯃꯐꯝ ꯑꯗꯨꯒꯤ ꯑꯣꯐꯤꯁꯤꯌꯦꯜ ꯑꯃꯅ ꯇꯦꯂꯤꯒ꯭ꯔꯥꯝꯗ ꯊꯥꯔꯛꯄ ꯁ꯭ꯇꯦꯠꯃꯦꯟ ꯑꯃꯗ ꯃꯤ ꯂꯩꯕ ꯌꯨꯝꯁꯤꯡ ꯑꯃꯁꯨꯡ ꯇꯥꯎꯟ ꯑꯗꯨꯒꯤ ꯑꯇꯩ ꯕꯤꯜꯗꯤꯡꯁꯤꯡꯗ ꯔꯨꯁꯤꯌꯥ ꯃꯤꯂꯤꯇꯔꯤꯅ ꯅꯣꯡꯃꯩ ꯀꯥꯞꯂꯛꯈꯤ ꯍꯥꯏꯔꯤ꯫ ꯅꯣꯡꯆꯨꯞ ꯂꯩꯕꯥꯛꯁꯤꯡꯒꯤ ꯁꯦꯡꯁꯟꯁꯤꯡꯒꯤ ꯄꯥꯛ ꯆꯥꯎꯕ ꯄꯥꯎꯈꯨꯝ ꯑꯃ ꯄꯤꯅꯅꯕ ꯔꯨꯁꯤꯌꯥꯅ ꯊꯧꯔꯥꯡ ꯇꯧꯔꯤ ꯑꯃꯁꯨꯡ ꯃꯗꯨꯅ ꯅꯣꯡꯆꯨꯞꯀꯤ ꯈ꯭ꯋꯥꯏꯗꯒꯤ ꯃꯔꯨꯑꯣꯏꯕ ꯑꯦꯔꯤꯌꯥꯁꯤꯡꯗ ꯌꯥꯝꯅ ꯊꯨꯅ ꯁꯥꯐꯨ ꯐꯪꯒꯅꯤ ꯍꯥꯏꯅ ꯉꯁꯤ ꯌꯨꯝꯁꯀꯩꯁ ꯅꯨꯃꯤꯠꯇ ꯅꯣꯡꯆꯨꯞ ꯂꯩꯕꯥꯛꯁꯤꯡꯗ ꯋꯥꯔꯅꯤꯡ ꯇꯧꯈ꯭ꯔꯦ꯫ ꯔꯨꯁꯤꯌꯥꯒꯤ ꯄꯥꯎꯈꯨꯝ ꯌꯥꯝꯅ ꯑꯊꯨꯕ ꯑꯣꯏꯒꯅꯤ, ꯋꯥꯈꯜ ꯈꯟꯊꯅꯤꯡꯉꯥꯏ ꯑꯣꯏꯍꯟꯒꯅꯤ ꯑꯃꯁꯨꯡ ꯑꯔꯨꯕ ꯑꯣꯏꯒꯅꯤ ꯍꯥꯏꯅ ꯐꯣꯔꯦꯟ ꯃꯤꯅꯤꯁꯇ꯭ꯔꯤꯒꯤ ꯗꯤꯄꯥꯔꯠꯃꯦꯟꯠ ꯏꯀꯣꯅꯣꯃꯤꯛ ꯀꯣꯑꯣꯄꯔꯦꯁꯟꯒꯤ ꯗꯥꯏꯔꯦꯛꯇꯔ ꯗꯃꯤꯇ꯭ꯔꯤ ꯄꯦꯔꯆꯦꯁꯀꯤꯒꯤ ꯋꯥꯔꯣꯜ ꯄꯜꯂꯗꯨꯅ RIA news ꯑꯦꯖꯦꯟꯁꯤꯅ ꯍꯥꯏꯈꯤ꯫ ꯔꯨꯁꯤꯌꯥ ꯂꯥꯟꯃꯤꯁꯤꯡꯅ ꯂꯥꯟꯅꯥꯒꯣꯏꯁꯤꯡ ꯔꯨꯁꯤꯌꯥꯟ ꯂꯥꯟꯃꯤꯁꯤꯡꯅ ꯂꯥꯟꯒꯣꯏ ꯆꯟꯈ꯭ꯔꯕ ꯈꯥ ꯊꯪꯕ ꯍꯤꯊꯥꯡꯐꯝ ꯁꯤꯇꯤ ꯃꯦꯔꯤꯎꯄꯣꯜ ꯑꯗꯨ ꯌꯥꯎꯅ ꯍ꯭ꯌꯨꯃꯦꯅꯤꯇꯦꯔꯤꯌꯟ ꯀꯣꯔꯤꯗꯣꯔ ꯇꯔꯦꯠꯇ ꯃꯤꯆꯝꯁꯤꯡ ꯂꯧꯊꯣꯛꯅꯅꯕ ꯌꯨꯀ꯭ꯔꯦꯟꯅ ꯉꯁꯤ ꯌꯨꯝꯁꯀꯩꯁ ꯅꯨꯃꯤꯠꯇ ꯍꯣꯠꯅꯔꯒꯅꯤ ꯍꯥꯏꯅ ꯗꯦꯄꯨꯇꯤ ꯄ꯭ꯔꯥꯏꯝ ꯃꯤꯅꯤꯁꯇꯔ ꯏꯔꯤꯅꯥ ꯚꯦꯔꯦꯁꯆꯨꯛꯅ ꯍꯥꯏꯈꯤ꯫ ꯃꯔꯛ ꯑꯁꯤꯗ ꯆꯦꯔꯅꯣꯕꯤꯜ ꯅ꯭ꯌꯨꯀ꯭ꯂꯤꯌꯔ ꯄ꯭ꯂꯥꯟꯠꯇ ꯄꯥꯋꯔ ꯂꯥꯏꯟ ꯔꯤꯄꯤꯌꯔ ꯇꯧꯅꯅꯕ ꯌꯨꯀ꯭ꯔꯦꯟꯅ ꯁꯤꯖꯐꯥꯌꯔꯒꯤ ꯑꯄꯤꯜ ꯇꯧꯈ꯭ꯔꯦ꯫ ꯀꯔꯤꯒꯨꯝꯕ ꯏꯂꯦꯛꯇ꯭ꯔꯤꯁꯤꯇꯤ ꯃꯨꯠꯄꯒꯤ ꯊꯧꯗꯣꯛ ꯑꯃ ꯃꯈꯥ ꯆꯠꯊꯔꯛꯂꯕꯗꯤ ꯔꯦꯗꯤꯌꯦꯁꯟ ꯂꯤꯛ ꯑꯣꯏꯔꯛꯄ ꯌꯥꯏ ꯍꯥꯏꯔꯗꯨꯅ ꯆꯦꯔꯅꯣꯕꯤꯜ ꯅ꯭ꯌꯨꯀ꯭ꯂꯤꯌꯔ ꯄꯥꯋꯔ ꯄ꯭ꯂꯥꯟꯠ ꯑꯗꯨꯗ ꯄꯥꯋꯔ ꯂꯥꯏꯟ ꯑꯃ ꯔꯤꯄꯤꯌꯔ ꯇꯧꯕ ꯌꯥꯅꯅꯕ ꯔꯨꯁꯤꯌꯥꯅ ꯁꯣꯏꯗꯅꯃꯛ ꯈꯨꯗꯛꯇ ꯃꯇꯝ ꯈꯔꯒꯤ ꯑꯣꯏꯕ ꯁꯤꯖꯐꯥꯌꯔ ꯑꯃ ꯉꯥꯛꯀꯗꯕꯅꯤ ꯍꯥꯏꯅ ꯌꯨꯀ꯭ꯔꯦꯟꯒꯤ ꯐꯣꯔꯦꯟ ꯃꯤꯅꯤꯁꯇꯔ ꯗꯃꯤꯇ꯭ꯔꯣ ꯀꯨꯂꯦꯕꯥꯅ ꯌꯨꯝꯁꯀꯩ ꯅꯨꯃꯤꯠꯇ ꯍꯥꯏꯈ꯭ꯔꯦ꯫ ꯄ꯭ꯂꯥꯟꯠ ꯑꯗꯨꯗ ꯄꯥꯋꯔ ꯄꯤꯅꯅꯕ ꯔꯤꯖꯔꯚ ꯗꯤꯖꯦꯜ ꯖꯦꯅꯦꯔꯦꯇꯔꯁꯤꯡ ꯑꯗꯨꯒꯤ ꯄꯨꯡ 48ꯒꯤ ꯀꯦꯄꯥꯁꯤꯇꯤ ꯂꯩ꯫ ꯃꯗꯨꯒꯤ ꯃꯇꯨꯡꯗ ꯁ꯭ꯄꯦꯟꯠ ꯅ꯭ꯌꯨꯀ꯭ꯂꯤꯌꯔ ꯐ꯭ꯌꯨꯑꯦꯜꯒꯤꯗꯃꯛꯇ ꯁ꯭ꯇꯣꯔꯦꯖ ꯐꯦꯁꯤꯂꯤꯇꯤ ꯑꯗꯨꯒꯤ ꯀꯨꯂꯤꯡ ꯁꯤꯁꯇꯦꯝꯁ ꯂꯦꯞꯈ꯭ꯔꯒꯅꯤ꯫ ꯃꯗꯨꯅ ꯔꯦꯗꯤꯌꯦꯁꯟ ꯂꯤꯛꯁꯤꯡ ꯊꯣꯛꯂꯛꯄ ꯌꯥꯏ ꯍꯥꯏꯅ ꯃꯍꯥꯛꯅ ꯍꯥꯏꯈꯤ꯫ ꯅꯨꯡꯊꯪꯅ ꯑꯦꯇꯦꯛ ꯇꯧꯔꯝꯕ ꯌꯨꯇꯨꯕꯔ ꯐꯥꯈ꯭ꯔꯦ꯫ ꯆꯌꯣꯜ ꯑꯁꯤꯒꯤ ꯑꯉꯟꯕ ꯁꯔꯨꯛꯇ ꯁꯥꯎꯊ ꯀꯣꯔꯤꯌꯥꯗꯒꯤ ꯔꯨꯂꯤꯡ ꯗꯦꯃꯣꯀ꯭ꯔꯦꯇꯤꯛ ꯄꯥꯔꯇꯤꯒꯤ ꯄ꯭ꯔꯁꯤꯗꯦꯟꯠ ꯀꯦꯟꯗꯤꯗꯦꯠ ꯂꯤ ꯖꯦ ꯃ꯭ꯌꯨꯡꯒꯤ ꯀꯦꯝꯄꯦꯟ ꯏꯚꯦꯟꯠ ꯑꯃꯗ ꯄꯥꯔꯇꯤ ꯑꯁꯤꯒꯤ ꯆꯤꯐ ꯁꯣꯡ ꯌꯪ ꯒꯤꯜꯗ ꯑꯦꯇꯦꯛ ꯇꯧꯈꯤꯕꯒꯤ ꯃꯔꯥꯜ ꯁꯤꯈ꯭ꯔꯕ ꯌꯨꯇꯨꯕꯔ ꯑꯃꯒꯤ ꯃꯥꯌꯣꯛꯇ ꯌꯨꯝꯁꯀꯩꯁ ꯅꯨꯃꯤꯠꯇ ꯁꯤꯑꯣꯜ ꯀꯣꯔꯠ ꯑꯃꯅ ꯑꯦꯔꯦꯁ ꯋꯥꯔꯦꯟꯠ ꯏꯁꯨ ꯇꯧꯈ꯭ꯔꯦ꯫ ꯁꯤꯑꯣꯜ ꯋꯦꯁ ꯗꯤꯁꯇ꯭ꯔꯤꯛ ꯀꯣꯔꯠꯅ ꯃꯁꯥꯒꯤ ꯆꯍꯤ 70 ꯍꯦꯜꯂꯕ ꯃꯤꯑꯣꯏ ꯑꯗꯨ ꯆꯦꯟꯈꯤꯕ ꯌꯥꯕꯒꯤ ꯆꯤꯡꯅꯕ ꯂꯩꯕꯗꯒꯤ ꯋꯥꯔꯦꯟꯠ ꯏꯁꯨ ꯑꯗꯨ ꯇꯧꯈꯤꯕꯅꯤ꯫ ꯃꯤꯑꯣꯏ ꯑꯗꯨ ꯌꯨꯝꯁꯀꯩꯁ ꯅꯨꯃꯤꯠꯀꯤ ꯄ꯭ꯔꯁꯤꯗꯦꯟꯁꯤꯌꯦꯜ ꯃꯤꯈꯜꯒꯤꯗꯃꯛ ꯁꯤꯑꯣꯜꯗ ꯀꯦꯝꯄꯦꯟ ꯇꯧꯔꯤꯕ ꯄꯥꯔꯇꯤꯒꯤ ꯆꯤꯐ ꯁꯣꯡꯒꯤ ꯃꯀꯣꯛꯇ ꯅꯨꯡꯊꯪꯅ ꯍꯟꯖꯤꯟ ꯍꯟꯖꯤꯟ ꯊꯥꯕꯒꯤ ꯃꯔꯥꯜ ꯁꯤꯔꯤꯕꯅꯤ ꯍꯥꯏꯅ ꯌꯣꯟꯍꯥꯞ ꯅ꯭ꯌꯨꯁ ꯑꯦꯖꯦꯟꯁꯤꯒꯤ ꯔꯤꯄꯣꯔꯠ ꯍꯥꯏꯔꯤ꯫ ꯑꯉꯥꯡꯁꯤꯡꯒꯤ ꯌꯥꯎꯅ ꯃꯍꯩꯁꯪ ꯈꯨꯗꯤꯡꯃꯛ ꯉꯁꯤꯗꯒꯤ ꯍꯥꯡꯂꯒꯅꯤ꯫ ꯅꯧꯅ ꯃꯤꯑꯣꯏ 10 ꯄꯣꯖꯤꯇꯤꯚ ꯑꯣꯏꯔꯦ, ꯑꯃ ꯂꯩꯈꯤꯗ꯭ꯔꯦ꯫ ꯍꯧꯈꯤꯕ ꯀꯨꯝꯖꯥ 2020ꯒꯤ ꯃꯥꯔꯆ ꯊꯥꯗꯒꯤ ꯁ꯭ꯇꯦꯠ ꯑꯁꯤꯗ ꯀꯣꯚꯤꯗ ꯂꯥꯏꯆꯠ ꯁꯟꯗꯣꯛꯄ ꯍꯧꯔꯛꯇꯨꯅ ꯃꯍꯩꯔꯣꯏꯁꯪꯁꯤꯡ ꯊꯣꯡ ꯂꯣꯟꯗꯨꯅ ꯑꯣꯐꯂꯥꯏꯟ ꯀ꯭ꯂꯥꯁ ꯑꯃꯠꯇ ꯇꯧꯗꯅ ꯂꯩꯔꯛꯈꯤꯕ ꯑꯗꯨ ꯁ꯭ꯇꯦꯠ ꯑꯁꯤꯗ ꯀꯣꯚꯤꯗꯀꯤ ꯐꯤꯕꯝ ꯈꯔ ꯃꯈꯩ ꯐꯒꯠꯂꯛꯂꯤꯕ ꯑꯁꯤꯒꯤ ꯌꯦꯡꯂꯒ ꯍꯌꯦꯡꯗꯒꯤ ꯃꯍꯩꯔꯣꯏꯁꯪ ꯄꯨꯝꯅꯃꯛ ꯃꯍꯧꯁꯥꯒꯨꯝ ꯑꯣꯐꯂꯥꯏꯟ ꯀ꯭ꯂꯥꯁ ꯄꯥꯡꯊꯣꯛꯄ ꯍꯧꯔꯒꯅꯤ ꯍꯥꯏꯔꯤ꯫ ꯁ꯭ꯇꯦꯠ ꯑꯁꯤꯗ ꯀꯣꯚꯤꯗꯀꯤ ꯋꯦꯕ ꯑꯍꯨꯝꯃꯛꯀꯤ ꯑꯀꯟꯕ ꯆꯩꯊꯦꯡ ꯃꯥꯌꯣꯛꯅꯈꯤꯕ ꯃꯔꯝꯅ ꯊꯦꯡꯈꯥꯡ ꯀꯌꯥꯗ ꯀ꯭ꯂꯥꯁ 9 ꯑꯃꯗꯤ ꯃꯊꯛꯇ ꯇꯝꯂꯤꯕ ꯃꯍꯩꯔꯣꯏꯁꯤꯡꯒꯤ ꯑꯣꯏꯅꯗꯤ ꯑꯣꯐꯂꯥꯏꯟ ꯀ꯭ꯂꯥꯁ ꯇꯧꯅꯅꯕꯒꯤ ꯑꯌꯥꯕ ꯄꯤꯈ꯭ꯔꯕꯁꯨ ꯂꯣꯋꯔ ꯀ꯭ꯂꯥꯁꯁꯤꯡꯒꯤ ꯑꯣꯏꯅꯗꯤ ꯍꯧꯖꯤꯛ ꯐꯥꯎꯕ ꯑꯣꯐꯂꯥꯏꯟ ꯀ꯭ꯂꯥꯁ ꯑꯃꯠꯇ ꯍꯧꯗꯅ ꯂꯩꯔꯛꯈꯤꯕꯅꯤ꯫ ꯑꯗꯨꯕꯨ ꯉꯁꯤ ꯃꯅꯤꯄꯨꯔ ꯂꯩꯉꯥꯛꯀꯤ ꯑꯦꯖꯨꯀꯦꯁꯟ ꯑꯦꯁꯀꯤ ꯀꯃꯤꯁꯅꯔ ꯑꯦꯝ ꯑꯥꯔ ꯀ꯭ꯔꯤꯁꯅꯅ ꯑꯣꯔꯗꯔ ꯑꯃ ꯊꯣꯛꯇꯨꯅ ꯍꯌꯦꯡꯗꯒꯤ ꯅꯔꯁꯔꯤ ꯌꯥꯎꯅ ꯂꯣꯋꯔ ꯀ꯭ꯂꯥꯁꯁꯤꯡꯁꯨ ꯑꯣꯐꯂꯥꯏꯟ ꯀ꯭ꯂꯥꯁ ꯃꯄꯨꯡ ꯐꯥꯅ ꯍꯧꯅꯅꯕ ꯈꯪꯍꯜꯂꯛꯈꯤꯕꯅꯤ꯫ ꯑꯣꯔꯗꯔ ꯑꯁꯤꯅ ꯃꯈꯥ ꯇꯥꯅ ꯍꯥꯏ, ꯍꯧꯈꯤꯕ ꯀꯨꯝꯖꯥ 2021ꯒꯤ ꯅꯕꯦꯝꯕꯔ 9ꯗ ꯃꯅꯤꯄꯨꯔ ꯂꯩꯉꯥꯛꯅ ꯊꯣꯛꯈꯤꯕ ꯑꯣꯔꯗꯔ ꯑꯃꯗꯤ ꯍꯧꯖꯤꯛ ꯁ꯭ꯇꯦꯠ ꯑꯁꯤꯗ ꯀꯣꯚꯤꯗꯀꯤ ꯍꯟꯊꯔꯛꯂꯤꯕ ꯃꯆꯠ ꯑꯁꯤ ꯌꯦꯡꯂꯒ ꯁ꯭ꯇꯦꯠ ꯑꯁꯤꯗ ꯂꯩꯔꯤꯕ ꯔꯦꯁꯤꯗꯦꯟꯁꯤꯌꯦꯜ ꯁ꯭ꯀꯨꯜ, ꯍꯣꯁꯇꯦꯜ, ꯕꯣꯔꯗꯤꯡ ꯑꯃꯗꯤ ꯀꯣꯆꯤꯡ ꯏꯟꯁꯇꯤꯇ꯭ꯌꯨꯠꯁꯤꯡ ꯃꯍꯧꯁꯥꯒꯨꯝ ꯃꯄꯨꯡ ꯐꯥꯅ ꯍꯥꯡꯕ ꯌꯥꯔꯒꯅꯤ꯫ ꯑꯗꯨꯝ ꯑꯣꯏꯅꯃꯛ, ꯍꯥꯏꯔꯤꯕ ꯃꯍꯩꯂꯣꯏꯁꯪꯁꯤꯡ ꯑꯁꯤꯗ ꯏꯟꯗꯤꯌꯥ ꯒꯚꯔꯟꯃꯦꯟꯠꯀꯤ ꯇꯣꯉꯥꯟ ꯇꯣꯉꯥꯟꯕ ꯃꯤꯅꯤꯁꯇ꯭ꯔꯤꯁꯤꯡꯅ ꯄꯤꯕ ꯒꯥꯏꯗꯂꯥꯏꯟ ꯑꯃꯗꯤ SOPꯁꯤꯡ ꯃꯍꯩꯔꯣꯏ, ꯑꯣꯖꯥ ꯑꯃꯗꯤ ꯁ꯭ꯇꯥꯐ ꯄꯨꯝꯅꯃꯛꯅ ꯃꯄꯨꯡ ꯐꯥꯅ ꯉꯥꯛꯅ ꯆꯠꯀꯗꯕꯅꯤ꯫ ꯃꯁꯤꯗꯁꯨ ꯅꯠꯇꯅ, ꯃꯅꯤꯄꯨꯔ ꯂꯩꯉꯥꯛꯀꯤ ꯃꯔꯤ ꯂꯩꯅꯕ ꯗꯤꯄꯥꯔꯠꯃꯦꯟꯠꯁꯤꯡꯅ ꯃꯇꯝ ꯃꯇꯝꯒꯤ ꯑꯣꯏꯅ ꯊꯣꯛꯄ ꯆꯠꯅ ꯀꯥꯡꯂꯣꯟꯁꯤꯡ ꯑꯗꯨ ꯃꯄꯨꯡ ꯐꯥꯅ ꯆꯠꯀꯗꯕꯅꯤ꯫ ꯂꯣꯏꯅꯅ ꯑꯣꯖꯥ ꯑꯃꯗꯤ ꯚꯦꯛꯁꯤꯟ ꯀꯥꯞꯄꯒꯤ ꯆꯍꯤ ꯁꯨꯔꯕ ꯃꯍꯩꯔꯣꯏ ꯄꯨꯝꯅꯃꯛ ꯃꯄꯨꯡ ꯐꯥꯅ ꯚꯦꯛꯁꯤꯟ ꯀꯥꯞꯊꯣꯛꯀꯗꯕꯅꯤ ꯍꯥꯏꯅꯁꯨ ꯑꯦꯖꯨꯀꯦꯁꯟ SKꯤ ꯀꯃꯤꯁꯅꯔꯗ ꯊꯥꯗꯣꯔꯛꯄ ꯆꯦꯔꯣꯜ ꯑꯁꯤꯅ ꯃꯈꯥ ꯇꯥꯅ ꯈꯪꯍꯜꯂꯛꯂꯤ꯫ ꯑꯃꯔꯣꯝꯗ, ꯃꯅꯤꯄꯨꯔꯗ ꯍꯧꯈꯤꯕ ꯄꯨꯡ 24 ꯑꯁꯤꯒꯤ ꯃꯅꯨꯡꯗ ꯁꯦꯝꯄꯜ 1373 ꯇꯦꯁ ꯇꯧꯕꯗ ꯃꯤꯑꯣꯏ 10ꯇꯃꯛ ꯄꯣꯖꯤꯇꯤꯚ ꯑꯣꯏꯕ ꯊꯦꯡꯅꯗꯨꯅ ꯄꯣꯖꯤꯇꯤꯚꯤꯇꯤ ꯔꯦꯠ 0.7ꯗ ꯂꯩꯔꯦ ꯍꯥꯏꯅ ꯀꯣꯚꯤꯗ-19 ꯀꯃꯟ ꯀꯟꯇ꯭ꯔꯣꯜ ꯔꯨꯝꯅ ꯊꯥꯗꯣꯔꯛꯄ ꯆꯦꯔꯣꯜ ꯑꯃꯗ ꯈꯪꯍꯜꯂꯛꯂꯤ꯫ ꯆꯦꯔꯣꯜ ꯑꯁꯤꯒꯤ ꯃꯇꯨꯡ ꯏꯟꯅ, ꯅꯧꯅ ꯄꯣꯖꯤꯇꯤꯚ ꯑꯣꯏꯕ ꯊꯦꯡꯅꯈ꯭ꯔꯕꯁꯤꯡ ꯑꯗꯨ ꯏꯝꯐꯥꯜ ꯋꯦꯁꯇꯒꯤ ꯃꯔꯤ, ꯊꯧꯕꯥꯜꯗꯒꯤ ꯑꯃ, ꯕꯤꯁꯅꯨꯄꯨꯔꯗꯒꯤ ꯑꯅꯤ, ꯇꯦꯡꯅꯧꯄꯜꯗꯒꯤ ꯑꯃ ꯑꯃꯗꯤ ꯎꯈ꯭ꯔꯨꯜꯗꯒꯤ ꯑꯅꯤꯅꯤ꯫ ꯃꯈꯣꯏꯒ ꯅꯛꯅꯔꯝꯕꯁꯤꯡ ꯈꯣꯝꯒꯠ ꯂꯤꯕ ꯑꯃꯁꯨꯡ ꯃꯈꯣꯏꯒꯤ ꯂꯩꯐꯝꯁꯤꯡ ꯀꯟꯇꯦꯟꯃꯦꯟꯠ ꯑꯦꯔꯤꯌꯥ ꯑꯣꯏꯅ ꯂꯥꯎꯊꯣꯛꯄꯒꯤ ꯊꯕꯛ ꯄꯥꯏꯈꯠꯄ ꯍꯧꯈ꯭ꯔꯦ꯫ ꯅꯧꯅ ꯄꯣꯖꯤꯇꯤꯚ ꯑꯣꯏꯈꯤꯕꯁꯤꯡ ꯑꯁꯤ ꯊꯥꯔꯒ ꯍꯧꯖꯤꯛ ꯐꯥꯎꯕꯗ ꯄꯣꯖꯤꯇꯤꯚ ꯑꯣꯏꯈ꯭ꯔꯕ ꯑꯄꯨꯟꯕ ꯃꯤꯁꯤꯡ 1,36,931 ꯌꯧꯗꯨꯅ ꯑꯦꯛꯇꯤꯚ ꯀꯦꯁ 96ꯇ ꯍꯟꯊꯈ꯭ꯔꯦ꯫ ꯁ꯭ꯇꯦꯠ ꯑꯁꯤꯗ ꯅꯧꯅ ꯃꯤꯑꯣꯏ 25 ꯑꯅꯥꯕ ꯐꯔꯗꯨꯅ ꯗꯤꯁꯆꯥꯔꯖ ꯇꯧꯈꯤ꯫ ꯃꯈꯣꯏ ꯊꯥꯔꯒ ꯍꯧꯖꯤꯛ ꯐꯥꯎꯕꯗ ꯁ꯭ꯇꯦꯠ ꯑꯁꯤꯗ ꯂꯥꯏꯆꯠ ꯑꯁꯤ ꯅꯥꯔꯨꯔꯒ ꯐꯒꯠꯂꯛꯈ꯭ꯔꯕ ꯑꯄꯨꯟꯕ ꯃꯤꯁꯤꯡ 1,34,719 ꯌꯧꯗꯨꯅ ꯐꯒꯠꯂꯛꯄꯒꯤ ꯆꯥꯡ ꯆꯥꯗ 98.3 ꯌꯧꯈ꯭ꯔꯦ꯫ ꯅꯧꯅ ꯗꯤꯁꯆꯥꯔꯖ ꯇꯧꯈ꯭ꯔꯕꯁꯤꯡ ꯑꯗꯨ ꯍꯣꯝ ꯑꯥꯏꯁꯣꯂꯦꯁꯟꯗꯒꯤ 18, ꯔꯤꯝꯁꯇꯒꯤ ꯑꯅꯤ, ꯖꯦꯅꯤꯝꯁꯇꯒꯤ ꯑꯅꯤ ꯑꯃꯁꯨꯡ ꯀꯣꯚꯤꯗ ꯀꯦꯌꯔ ꯁꯦꯟꯇꯔꯁꯤꯡꯗꯒꯤ ꯑꯍꯨꯝꯅꯤ꯫ ꯁ꯭ꯇꯦꯠ ꯑꯁꯤꯗ ꯍꯧꯈꯤꯕ ꯄꯨꯡ 24 ꯑꯁꯤꯒꯤ ꯃꯅꯨꯡꯗ ꯃꯤꯑꯣꯏ ꯑꯃ ꯀꯣꯚꯤꯗ ꯂꯥꯏꯆꯠꯅ ꯃꯔꯝ ꯑꯣꯏꯗꯨꯅ ꯂꯩꯈꯤꯗ꯭ꯔꯦ꯫ ꯃꯍꯥꯛ ꯊꯥꯔꯒ ꯍꯧꯖꯤꯛ ꯐꯥꯎꯕꯗ ꯂꯥꯏꯆꯠ ꯑꯁꯤꯅ ꯃꯔꯝ ꯑꯣꯏꯗꯨꯅ ꯂꯩꯈꯤꯗ꯭ꯔꯕ ꯃꯤꯁꯤꯡ 2,116 ꯌꯧꯈ꯭ꯔꯦ꯫ ꯅꯧꯅ ꯂꯩꯈꯤꯗ꯭ꯔꯕ ꯃꯤꯑꯣꯏ ꯑꯗꯨ ꯏꯝꯐꯥꯜ ꯏꯁꯀꯤ ꯗꯤꯎꯂꯥꯂꯦꯟꯗꯒꯤ ꯃꯁꯥꯒꯤ ꯆꯍꯤ 76 ꯔꯣꯝ ꯁꯨꯈ꯭ꯔꯕ ꯅꯨꯄꯥ ꯑꯃꯅꯤ꯫ ꯃꯍꯥꯛ ꯍꯥꯟꯅꯗꯒꯤ ꯑꯅꯥꯕ ꯂꯩꯕꯗ ꯅꯠꯇꯅ ꯀꯣꯚꯤꯗ ꯚꯦꯛꯁꯤꯟꯒꯤ ꯗꯣꯁ ꯑꯃ ꯐꯥꯎꯕ ꯀꯥꯞꯈꯤꯗ꯭ꯔꯤꯕ ꯃꯤꯑꯣꯏꯅꯤ ꯍꯥꯏꯔꯦ꯫ ꯑꯇꯣꯞꯄ ꯄꯥꯎ ꯑꯃꯗꯅ, ꯄꯦꯁꯦꯟꯖꯔꯒꯤ ꯃꯈꯧꯔꯤ ꯂꯦꯟꯊꯠꯈꯤꯕ IC 814 ꯍꯥꯏꯖꯦꯀꯔ ꯀꯔꯥꯆꯤꯗ ꯀꯥꯞꯇꯨꯅ ꯍꯥꯠꯈ꯭ꯔꯦ꯫ ꯅꯦꯄꯥꯜꯒꯤ ꯀꯣꯅꯨꯡ ꯀꯥꯊꯃꯥꯟꯗꯨꯗꯒꯤ ꯗꯤꯜꯂꯤ ꯇꯝꯅ ꯄꯥꯏꯔꯛꯈꯤꯕ IC 814 Indian airlines flight ꯑꯗꯨ 1999ꯗ ꯍꯥꯏꯖꯦꯛ ꯇꯧꯈꯤꯕ ꯃꯤꯑꯣꯏ ꯃꯉꯥ ꯑꯗꯨꯒꯤ ꯃꯅꯨꯡꯗꯒꯤ ꯈ꯭ꯋꯥꯏꯗꯒꯤ ꯇꯝꯊꯤꯕ ꯃꯤꯁꯇ꯭ꯔꯤ ꯖꯍꯨꯔ ꯏꯕ꯭ꯔꯥꯍꯤꯝ ꯍꯥꯏꯕ ꯍꯥꯏꯖꯦꯀꯔ ꯑꯗꯨ ꯄꯥꯀꯤꯁꯇꯥꯟꯒꯤ ꯀꯔꯥꯆꯤꯗ ꯀꯥꯞꯇꯨꯅ ꯍꯥꯠꯈ꯭ꯔꯦ ꯍꯥꯏꯅ ꯒꯚꯔꯟꯃꯦꯟꯠ ꯂꯤꯈꯨꯟꯁꯤꯡꯅ ꯍꯥꯏꯈ꯭ꯔꯦ꯫ ꯃꯍꯥꯛ ꯖꯩꯁ-ꯏ-ꯃꯣꯍꯝꯃꯗꯀꯤ ꯇꯦꯔꯣꯔꯤꯁ꯭ꯠꯅꯤ꯫ ꯆꯍꯤ ꯀꯌꯥꯃꯔꯨꯝ ꯑꯔꯣꯟꯕ ꯃꯃꯤꯡ ꯖꯍꯤꯗ ꯑꯈꯨꯟ ꯍꯥꯏꯕꯁꯤꯒꯤ ꯃꯃꯤꯡꯗ ꯂꯩꯔꯛꯈꯤ꯫ ꯄꯥꯀꯤꯁꯇꯥꯟꯒꯤ ꯀꯔꯥꯆꯤ ꯁꯤꯇꯤꯒꯤ ꯑꯈꯇꯥꯔ ꯀꯣꯂꯣꯅꯤꯗ ꯃꯥꯔꯆ 1ꯗ ꯃꯁꯛ ꯈꯪꯗꯕ ꯈꯨꯠꯂꯥꯏ ꯄꯥꯏꯕ ꯃꯤꯑꯣꯏ ꯑꯃꯅ ꯄꯣꯏꯟꯠ ꯕ꯭ꯂꯦꯡꯛ ꯔꯦꯟꯖꯇ ꯃꯍꯥꯛꯄꯨ ꯃꯀꯣꯛꯇ ꯑꯅꯤꯔꯛ ꯍꯟꯅ ꯀꯥꯞꯂꯒ ꯍꯥꯠꯈꯤꯕꯅꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫